Welcome back to our channel. ꯃꯌꯥꯝ, ꯑꯩꯈꯣꯏꯁꯦ ꯊꯦꯡꯅꯗꯕ ꯌꯥꯝ ꯀꯨꯏꯔꯦ, ꯌꯨꯇꯨꯕ ꯚꯤꯗꯤꯑꯣꯁꯨ ꯅꯝꯗꯕ ꯌꯥꯝ ꯀꯨꯏꯔꯦ꯫ ꯑꯗꯣ ꯍꯟꯗꯛꯁꯦ, ꯍꯟꯗꯛꯀꯤ ꯚꯤꯗꯤꯑꯣꯁꯤꯗꯤ ꯑꯩꯈꯣꯏꯒꯤ 8 ꯁꯨꯕ ꯑꯦꯅꯤꯚꯔꯁꯔꯤ ꯑꯣꯏꯌꯦꯕꯀꯣ꯫ ꯃꯦꯔꯦꯖ ꯑꯦꯅꯤꯚꯔꯁꯔꯤ ꯅꯠꯇꯕ, ꯊꯦꯡꯅꯈꯤꯕ ꯑꯦꯅꯤꯚꯔꯁꯔꯤꯗꯣ꯫ ꯑꯩꯈꯣꯏ ꯗꯣꯗꯣꯁꯤ ꯌꯦꯡꯉꯣ, ꯆꯥꯎꯗ꯭ꯔꯥ? 8 ꯑꯦꯅꯤꯚꯔꯁꯔꯤ ꯑꯣꯏꯕꯒꯤ ꯑꯩꯈꯣꯏꯁꯦ ꯀꯦꯛ ꯃꯆꯥ ꯑꯃ ꯀꯛꯑꯦ, ꯑꯗꯨꯒ ꯅꯨꯡꯗꯥꯡ ꯋꯥꯏꯔꯝ ꯑꯣꯏꯔꯦꯕ ꯍꯧꯖꯤꯛꯁꯦ꯫ ꯄꯨꯡ 5:30, 6, ꯄꯨꯡ 6 ꯇꯥꯔꯦ꯫ ꯑꯗꯣ ꯗꯤꯅꯔꯁꯦ ꯃꯄꯥꯟꯗ ꯆꯥꯎꯁꯦꯅ ꯇꯧꯕꯅꯦ, ꯕꯥꯔꯕꯤꯀ꯭ꯌꯨ ꯅꯦꯁꯟꯗ ꯅꯠꯇ꯭ꯔꯣ? ꯃꯥꯅꯦ꯫ ꯕꯥꯔꯕꯤꯀ꯭ꯌꯨ ꯅꯦꯁꯟꯗ ꯆꯥꯔꯨꯔꯒꯦ꯫ ꯑꯗꯨꯗꯤ ꯃꯌꯥꯝ ꯑꯥꯗ ꯃꯣꯜꯗ ꯑꯃꯨꯛ ꯃꯊꯪ ꯃꯊꯪ ꯚꯤꯗꯤꯑꯣꯁꯦ ꯌꯦꯡꯃꯤꯟꯅꯔꯁꯤ꯫ ꯑꯗꯣ ꯑꯩꯒꯤ ꯀꯩꯅꯣꯒꯤ ꯑꯩꯈꯣꯏ ꯃꯆꯥꯁꯦ ꯑꯝꯇ ꯌꯦꯡꯉꯣ꯫ ꯑꯩꯈꯣꯏꯒꯤ ꯄꯤꯛꯇ꯭ꯔꯨꯁꯦ꯫ ꯑꯩꯒꯤ ꯑꯦꯅꯤꯚꯔꯁꯔꯤꯒꯤ ꯒꯤꯐꯁꯤꯗꯤ ꯁꯤꯒꯤ ꯀꯨꯔꯇꯥꯁꯦ ꯑꯣꯏꯅ ꯄꯤꯕꯤꯔꯦ꯫ ꯑꯩꯈꯣꯏ ꯍꯁꯕꯦꯟꯅ ꯑꯅꯤ ꯄꯤꯕꯅꯦ꯫ ꯁꯤꯒꯤ ꯀꯂꯔ ꯗꯤꯖꯥꯏꯟ ꯆꯞ ꯃꯥꯟꯅ ꯃꯥꯜꯂꯦꯀꯣ꯫ ꯑꯃꯅ ꯄꯤꯆ ꯀꯂꯔ ꯍꯥꯏꯗꯣꯏꯔꯥ, ꯑꯗꯨ ꯅꯣꯕꯥꯞ ꯃꯁꯤꯡ ꯍꯥꯏꯗꯣꯏꯔꯥ, ꯑꯗꯨꯃꯥꯏꯅ ꯑꯣꯏꯌꯦꯕꯀꯣ꯫ ꯑꯗꯨꯒ ꯁꯤꯒꯨꯝꯕꯒ ꯄꯤꯔꯦ꯫ ꯑꯗꯣ ꯑꯩ ꯁꯤ ꯑꯗꯨꯝ ꯂꯤꯠꯂꯒ ꯆꯠꯂꯦ꯫ ꯑꯗꯨꯒ ꯃꯥꯒꯤꯗꯤ ꯍꯣꯔꯦꯟ ꯑꯩꯅ ꯑꯥꯗꯒꯤ ꯃꯥꯏ ꯑꯄꯥꯝꯕ ꯑꯃ ꯂꯩꯔꯅꯤ, ꯑꯗꯨꯁꯨ ꯑꯗꯨꯝ ꯎꯠꯆꯔꯛꯑꯒꯦ꯫ ꯑꯗꯨꯗꯤ ꯃꯌꯥꯝ ꯆꯠꯂꯨꯔꯁꯤꯀꯣ꯫ ꯑꯦꯜ ꯄ꯭ꯔꯣꯁꯦ ꯀꯩ ꯀꯩꯅꯣ ꯌꯥꯝ ꯇꯧꯔꯝꯃꯦꯍꯦ꯫ ꯇꯧꯔꯤꯁꯦ꯫ ꯑꯩꯈꯣꯏ ꯆꯠꯂꯤꯔꯣ ꯍꯧꯖꯤꯛ? ꯉꯁꯤꯁꯨ ꯇ꯭ꯔꯦꯟ ꯇꯣꯡꯒꯦꯔꯣ? ꯍꯥ? ꯉꯁꯤ ꯇ꯭ꯔꯦꯟ ꯇꯣꯡꯒꯦꯔꯣ? ꯇ꯭ꯔꯦꯟ ꯊꯧꯅꯕ ꯃꯤ ꯂꯩꯔꯝꯗ꯭ꯔꯦ꯫ ꯑꯩꯈꯣꯏ ꯃꯄꯥꯒꯤ ꯑꯩꯅ ꯒꯤꯐ ꯄꯤꯒꯗꯕꯗꯣ ꯌꯦꯡꯕ ꯆꯠꯂꯤ꯫ ꯌꯦꯡꯕ ꯍꯧꯈ꯭ꯔꯦ꯫ ꯇ꯭ꯔꯦꯛ ꯄꯦꯟꯗ ꯑꯣꯏꯅ ꯌꯦꯡꯉꯤ꯫ ꯐꯖꯩ꯫ ꯐꯨꯔꯤꯠ ꯃꯆꯨꯗꯨꯒ ꯆꯥꯟꯅꯕ꯫ ꯃꯤꯡꯁꯦꯜꯂꯣ? ꯑꯁꯤ ꯂꯩ꯫ ꯑꯗꯨꯗ꯫ ꯗꯗꯥ ꯂꯩꯌꯣ, ꯗꯦꯗꯤ ꯃꯤꯔꯔ ꯌꯦꯡꯕ ꯆꯠꯈ꯭ꯔꯦ, ꯂꯥꯛꯑꯣ꯫ Let's GO. ꯂꯥꯛꯑꯣ꯫ ꯁꯦ, ꯃꯃꯤꯅ ꯒꯤꯐ ꯄꯤꯗꯣꯏꯅꯦ, ꯃꯥ ꯈꯟꯕ ꯆꯠꯈ꯭ꯔꯦ꯫ ꯁꯦ, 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 ꯗꯗꯥ ꯔꯦꯗꯤ, 1, 2, 3, ꯁ꯭ꯇꯥꯔꯠ꯫ ꯅꯥ, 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 I am so happy. Sing with me. ꯔꯥꯏꯝꯁꯀ ꯌꯥꯝ ꯍꯩꯔꯝ꯫ ꯃꯥ ꯀꯣꯏꯆꯦꯟ ꯆꯦꯟꯈ꯭ꯔꯦ ꯌꯦꯡꯉꯣ꯫ ꯃꯥ꯫ ꯑꯉꯥꯡ ꯃꯥꯡꯖꯅꯤꯀꯣ, ꯃꯥꯡꯅꯤ, ꯂꯥꯛꯑꯣ ꯌꯥꯝ ꯊꯨꯅ꯫ ꯏꯁ, ꯏꯁ, ꯇꯧꯅꯨ ꯑꯗꯨꯃꯥꯏꯅ꯫ ꯑꯗꯨꯃꯥꯏꯅ ꯇꯧꯅꯨ꯫ ꯑꯉꯥꯡ ꯃꯆꯥꯒꯤ ꯇꯥꯏꯞꯇ꯫ ꯗꯦꯗꯤꯒꯤ ꯀꯟꯅ ꯈꯜꯂꯤ꯫ ꯁꯣꯝꯗ ꯐꯨꯔꯤꯠ ꯐꯖꯕ ꯃꯌꯥꯝ ꯂꯩꯔꯦ꯫ ꯑꯅꯤꯌꯥ ꯃꯨꯏꯌꯦ, ꯅꯝꯊꯣꯛꯀꯦ꯫ ꯐꯖꯩꯅꯦ ꯑꯉꯥꯡꯁꯦ꯫ ꯔꯦꯟꯕꯣꯒꯤ ꯀꯩꯅꯣꯒ, ꯁꯝꯐꯥꯒ ꯌꯥꯝ ꯐꯥꯏꯀꯣ꯫ ꯏꯁ, ꯌꯥꯝ ꯐꯖꯩꯀꯣ꯫ ꯑꯩꯈꯣꯏ ꯑꯅꯤꯌꯥ ꯂꯥꯏ ꯌꯥꯎꯈ꯭ꯔꯦ ꯑꯝꯇꯣꯏꯕ꯫ ꯂꯥꯛꯑꯣ ꯃꯤ ꯗꯣꯗꯣ ꯅꯪꯕꯣ꯫ ꯏꯁ, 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 ꯏꯁ꯫ ꯗꯗꯥꯁꯤꯗꯒ ꯏꯁ, ꯏꯁ, ꯃꯨꯟꯅꯒ ꯌꯦꯡꯁꯜꯂꯤꯕ꯫ ꯑꯩꯈꯣꯏ ꯗꯦꯗꯤꯒꯤ ꯑꯗꯨꯗꯩꯁꯨ ꯑꯃ ꯌꯥꯎꯈ꯭ꯔꯦ꯫ ꯄꯥꯝꯖꯔꯕꯣ? ꯑꯩꯈꯣꯏ ꯗꯗꯣꯏꯗꯤ ꯌꯥꯎꯗꯦ, ꯌꯥꯝ ꯐꯪꯉꯦ꯫ ꯄꯥꯝꯖꯔꯕꯣ? ꯌꯥꯔꯦ, ꯌꯥꯔꯦ, ꯌꯥꯔꯦ꯫ ꯃꯌꯥꯝ ꯒꯦꯝ ꯉꯥꯏꯍꯥꯛ ꯁꯥꯟꯅꯔꯨꯈꯤꯒꯦ꯫ ꯃꯥꯏ ꯒꯤꯐꯁꯨ ꯂꯩꯔꯦ꯫ ꯁꯤꯗ ꯂꯩꯔꯦ꯫ ꯉꯁꯥꯏ ꯈꯟꯕ ꯈꯣꯡꯒ꯭ꯔꯥꯎꯗꯣ ꯑꯗꯨꯝ ꯂꯩꯔꯦꯕꯀꯣ꯫ ꯑꯅꯤꯌꯥꯒꯤꯁꯨ ꯂꯦꯒꯤꯟꯁ ꯑꯃ ꯌꯥꯎꯁꯟꯕꯤꯔꯛꯑꯦ꯫ ꯑꯁ, ꯂꯥꯡꯉꯦ ꯌꯥꯝꯅ꯫ ꯃꯤ ꯌꯥꯝ ꯆꯤꯜꯂꯦ꯫ ꯍꯥ? ꯕꯣꯂꯤꯡꯁꯦ ꯃꯤ ꯌꯥꯝ ꯆꯤꯜꯂꯦ꯫ ꯃꯌꯥꯝ, ꯑꯩꯈꯣꯏꯒꯤꯁꯦ ꯆꯥꯕꯔꯣꯝꯗ ꯍꯥꯟꯅ ꯆꯪꯉꯒꯦ꯫ ꯕꯣꯂꯤꯡꯒꯤ ꯁꯥꯟꯅꯐꯝꯗꯣ ꯃꯤ ꯌꯥꯝ ꯆꯤꯜꯍꯧꯋꯦꯕꯀꯣ꯫ ꯕꯥꯔꯕꯤꯀ꯭ꯌꯨ ꯅꯦꯁꯟꯗ ꯆꯪꯉꯛꯑꯦ꯫ ꯇꯦꯕꯜꯕꯨꯗꯤ ꯕꯨꯛ ꯇꯧꯈ꯭ꯔꯕꯅꯤ꯫ ꯗꯣꯗꯣ, ꯅꯪꯗꯤ ꯆꯥꯔꯣꯏꯗ꯭ꯔꯣ? ꯑꯩꯈꯣꯏ ꯗꯣꯗꯣꯁꯦ ꯃꯊꯥꯒ ꯁꯥꯏ ꯄꯣꯠꯅꯦ, ꯀꯩꯅꯣ ꯇꯧꯔꯤꯁꯤꯕꯣ꯫ ꯑꯩꯈꯣꯏ ꯁꯤꯗ ꯑꯣꯏꯅ ꯆꯥꯔꯅꯤ꯫ ꯃꯤ ꯌꯥꯝ ꯆꯤꯟꯕ ꯑꯣꯏꯗꯦ ꯃꯣꯏꯒꯤꯁꯦ꯫ ꯑꯩꯈꯣꯏ ꯅꯍꯥꯟꯃꯨꯛ ꯆꯠꯄꯗꯗꯤ ꯌꯥꯝ ꯆꯤꯜꯍꯧꯗ꯭ꯔꯣ? ꯑꯁ, ꯑꯉꯥꯡ ꯃꯆꯥꯒ ꯄꯨꯔ ꯂꯥꯛꯑꯦ, ꯁꯤ ꯆꯥꯗꯣꯏꯅꯦ ꯑꯉꯥꯡ ꯃꯆꯥꯁꯤꯁꯨ꯫ ꯑꯁ, ꯆꯥꯗ꯭ꯔꯤꯉꯩꯗ ꯍꯥꯟꯅ ꯄꯨꯛ ꯆꯥꯎꯅ ꯈꯨꯅꯣꯏ ꯑꯃꯅꯦ꯫ ꯃꯃꯥ ꯃꯆꯥ ꯁꯣꯝꯗ ꯕ꯭ꯂꯣꯛ ꯀꯟꯅ ꯅꯝꯃꯤ, ꯑꯩꯅ ꯑꯃꯨꯛ ꯕ꯭ꯂꯣꯛ ꯑꯃꯨꯛ ꯅꯝꯁꯤꯟꯕ ꯃꯣꯏ꯫ ꯆꯤꯆꯦꯅ ꯄꯨꯛꯁꯦ ꯂꯟꯅꯦ ꯍꯥꯏꯕ꯫ ꯑꯁ, ꯑꯅꯦꯝ ꯃꯁꯝꯗꯤ ꯌꯥꯗꯦ꯫ ꯑꯁ, ꯅꯪꯅ ꯑꯩꯉꯣꯟꯗ ꯀꯣꯟꯁꯤꯜꯂꯛꯏꯕ ꯆꯥꯔꯝꯗꯥꯏ ꯊꯛꯑꯝꯗꯥꯏꯁꯤꯗ꯫ ꯑꯁ, ꯀꯩ ꯀꯩ ꯍꯥꯏꯅꯣ ꯑꯝꯇ ꯍꯥꯏꯗꯣꯛꯎꯁꯦ꯫ ꯏꯁꯩ ꯑꯣꯏꯅ ꯁꯛꯇꯣꯔꯛꯎꯁꯦ꯫ ꯅꯥꯅꯥ, I am so happyꯗꯣ ꯚꯤꯗꯤꯑꯣꯗ꯫ ꯑꯁ, ꯃꯥ, ꯁꯨꯒꯠꯄꯤꯒ ꯇꯧꯋꯦ꯫ ꯅꯥꯅꯥ, I am so happy ꯁꯛꯑꯣ꯫ ꯊꯑꯣꯏ ꯁꯛꯑꯣ ꯍꯥꯏꯔꯗꯤ ꯁꯛꯁꯦ꯫ ꯑꯁ, ꯑꯁ, ꯑꯁ꯫ ꯏꯁ꯫ ꯀꯦꯀꯦꯒ ꯇꯧꯏꯕ꯫ ꯐꯖꯕ꯭ꯔꯥ? ꯏꯁ, ꯏꯁ, ꯌꯥꯝ ꯍꯩꯌꯦ꯫ ꯌꯥꯝ ꯍꯩꯌꯦ꯫ ꯅꯪ ꯀꯩꯀꯩ ꯆꯥꯗꯣꯏꯅꯣ? ꯅꯪ ꯀꯩꯀꯩ ꯆꯥꯗꯣꯏꯅꯣ, ꯑꯅ꯭ꯌꯥꯁꯦ? ꯕꯤꯔꯌꯥꯅꯤꯒ ꯆꯥꯒꯗ꯭ꯔꯥ? ꯑꯁ꯫ ꯑꯁ, ꯑꯝꯇ ꯌꯦꯡꯉꯨꯅꯦ, ꯌꯥꯝꯅ ꯃꯔꯣꯟꯒ ꯂꯣꯜꯂꯤꯕ꯫ ꯑꯩꯈꯣꯏꯒꯤ ꯄꯣꯔꯛꯄ ꯍꯧꯔꯦ꯫ ꯃꯩꯇꯥꯟꯒ ꯐꯖꯅ ꯆꯠ꯫ ꯁꯦ, ꯑꯩꯈꯣꯏ ꯑꯅ꯭ꯌꯥ ꯍꯦꯄꯤ ꯇꯧꯔꯦ꯫ "Happy, happy, I am happy" ꯍꯥꯏꯌꯣ꯫ ꯀꯩꯅꯣ ꯂꯣꯠꯈ꯭ꯔꯤꯁꯤꯕꯣ? ꯑꯁ, ꯑꯁ꯫ ꯀꯩꯅꯣ ꯏꯁꯧ ꯌꯥꯝ ꯂꯥꯡꯉꯦ ꯉꯁꯤ ꯃꯣꯏꯒꯤ ꯔꯦꯁꯇꯨꯔꯦꯟꯁꯦ꯫ ꯁꯦ, ꯗꯗꯥ ꯁꯦ, ꯃꯃꯥ ꯂꯧꯊꯔꯛꯀꯦ, ꯆꯤꯛꯀꯟ ꯆꯥꯕ꯫ ꯑꯃ ꯀꯩꯅꯣꯗꯨꯗꯤ, ꯑꯃ ꯀꯩꯅꯣꯗꯨꯗꯤ꯫ ꯁꯤ ꯆꯠ ꯂꯥꯎ ꯇꯥꯅꯤ, ꯁꯤ ꯃꯩ ꯇꯧ꯫ ꯃꯩꯁꯦ ꯍꯥꯞꯄ ꯃꯩꯁꯦ ꯀꯜꯂꯦ꯫ ꯃꯩ ꯀꯜꯂꯦ꯫ ꯕ꯭ꯔꯥꯎꯟꯅꯦ, ꯑꯩ ꯑꯃ ꯂꯧꯔꯦ꯫ ꯀꯣ꯫ ꯍꯧꯖꯤꯛ ꯃꯩ ꯊꯤꯗꯣꯏꯅꯦ, ꯈꯪꯗ꯭ꯔꯤ, ꯑꯩꯈꯣꯏ ꯆꯥꯕꯗ꯫ ꯑꯩꯁꯨ ꯌꯥꯔꯦ꯫ ꯑꯩꯈꯣꯏꯗꯣꯁꯨ ꯀꯩꯅꯣ ꯇꯧꯔꯤꯁꯦ ꯌꯥꯝ ꯁꯨꯃꯥꯏꯅ ꯊꯝꯕꯁꯦ ꯃꯍꯤ ꯍꯥꯞꯄ ꯄꯤꯔꯛ꯫ ꯑꯁ, ꯃꯣꯏꯁꯦ ꯃꯍꯤ ꯌꯥꯝ ꯍꯥꯞꯄꯦ꯫ ꯆꯥꯔꯦ꯫ ꯃꯍꯤꯒ ꯂꯨꯞꯇꯕꯤꯗ ꯑꯝꯇ ꯆꯥꯒꯦ꯫ ꯍꯥꯎꯔꯦ꯫ ꯗꯗꯣꯒꯤ ꯏꯟꯒꯦ ꯃꯃꯥ꯫ ꯍꯥꯎꯕ꯭ꯔꯥ? ꯍꯥꯎꯕ꯭ꯔꯥ? ꯈꯤꯇꯪ ꯁ꯭ꯄꯥꯏꯁ ꯌꯥꯎꯕꯗꯣ꯫ ꯈꯥꯗꯤꯡꯒꯤꯗꯤ ꯆꯥ ꯍꯩꯔꯣꯏ ꯆꯥꯎ꯫ ꯍꯤꯅꯦ ꯍꯤ꯫ ꯍꯤꯗ ꯄꯨꯔꯛꯑꯦ ꯁꯣꯁ ꯃꯈꯜ ꯃꯌꯥꯝ ꯑꯃ꯫ ꯀꯔꯝꯕ ꯍꯥꯎꯔꯦ? ꯁꯤ ꯈꯔ ꯁ꯭ꯄꯥꯏꯁ ꯑꯣꯏꯕ ꯃꯥꯜꯂꯦ꯫ ꯍꯥꯞꯄꯤꯕ꯫ ꯎꯗ꯭ꯔꯦ꯫ ꯚꯤꯗꯤꯑꯣꯗ ꯎꯗ꯭ꯔꯦ꯫ ꯆꯤꯀꯟ ꯆꯥꯅꯤꯡꯉꯤꯔꯣ ꯑꯉꯥꯡꯁꯦ? ꯅꯠꯇ꯭ꯔꯒ ꯃꯣꯏꯁꯦ ꯑꯩꯈꯣꯏ ꯃꯤꯠ ꯈꯨꯝꯕ ꯀꯥꯡꯕꯨ ꯂꯥꯛꯀꯥꯟꯗ ꯐꯖꯅ ꯆꯥꯕꯗꯨ ꯎꯕꯗ ꯃꯣꯏꯁꯦ ꯀꯤꯗꯅ ꯑꯩꯈꯣꯏꯗ ꯄꯤꯔꯛꯇꯦ ꯆꯥꯕ ꯍꯥꯏꯁꯦ꯫ ꯄꯥꯅꯤꯄꯨꯔꯤ ꯍꯥꯟꯅ ꯆꯥꯒꯦꯔꯥ ꯀꯥꯏꯅ꯫ ꯑꯩ ꯁꯨꯝꯕ ꯂꯥꯛꯄꯗ ꯄꯥꯅꯤꯄꯨꯔꯤ ꯆꯥꯒꯦꯗꯤ ꯑꯩ ꯁꯨꯡꯍꯥꯏ ꯍꯥꯏꯗꯦꯕ꯫ ꯁꯨꯡꯆꯥ ꯆꯥꯔꯣꯏꯕꯀꯣ꯫ ꯁꯤꯗꯕꯨ ꯆꯥꯒꯦ ꯇꯛꯀꯦꯅ ꯂꯥꯛꯑꯦ꯫ ꯑꯗꯨꯗꯒꯤ ꯐꯣꯇꯣ ꯄꯤꯔꯛꯀꯦꯀꯣ꯫ ꯃꯃꯤ ꯄ꯭ꯔꯥꯎꯟ ꯆꯥꯔꯣ꯫ ꯃꯥꯏ ꯏꯁꯤꯡ꯫ ꯊꯕꯛꯂꯣ? ꯊꯕꯛꯁꯦ? ꯀꯥꯏ ꯊꯅꯝꯃꯤꯕ? ꯌꯥꯅꯤ, ꯁꯤꯗꯩ ꯈꯔ ꯈꯔ ꯊꯛꯑꯣ ꯍꯥꯏ꯫ ꯕꯣꯇꯜꯗ ꯑꯣꯏꯅ ꯄꯤꯊꯛꯑꯣ꯫ ꯍꯣꯔꯦꯟ ꯇꯧꯒꯦ ꯃꯌꯥꯝ꯫ आंटी वाला सब नीचे रख दीजिएगा। तो स्पाइसेस वगैरह ओके है ना? ꯍꯥꯞꯄꯒꯦ, ꯅꯪ ꯈꯔ ꯃꯣꯔꯣꯛ ꯁ꯭ꯄꯥꯏꯁꯤ ꯑꯣꯏꯍꯟꯁꯤꯔꯣ? ꯌꯥꯏ꯫ थोड़ा, थोड़ा और स्पाइसी। लेस? थोड़ा और। और स्पाइसी बोलो। Sir, try this veg butter, paneer, mushroom, paneer. ꯚꯦꯖꯀꯤ item ꯑꯃꯨꯛ ꯄꯨꯔꯥ꯫ ꯄꯥꯏꯅꯦꯄꯜ ꯍꯥꯞꯄꯝꯕ꯭ꯔꯥ? ꯄꯥꯏꯅꯦꯄꯜ꯫ ꯍꯥꯎꯕ꯭ꯔꯥ? ꯁꯤ ꯌꯥꯝ ꯂꯩꯔꯦꯀꯣ꯫ ꯕꯤꯌꯔ ꯑꯝꯇ ꯊꯛꯅꯤꯡꯉꯦ꯫ ꯏꯁ, ꯌꯥꯗꯦ꯫ ꯌꯥꯝ ꯂꯩꯔꯦꯀꯣ ꯁꯤꯗ꯫ ꯃꯊꯪ ꯃꯊꯪ ꯑꯗꯨꯝ ꯆꯥꯊꯔꯛꯈꯤꯒꯦ꯫ ꯌꯦꯟ ꯃꯐꯩꯒ ꯄꯨꯔꯛꯇꯧ ꯌꯥꯝ ꯋꯥꯠꯂꯤ꯫ ꯚꯦꯖ ꯑꯥꯏꯇꯦꯝꯗꯅ ꯑꯩꯅ ꯈ꯭ꯋꯥꯏ ꯄꯥꯝꯕꯁꯦ ꯁꯤꯗ ꯍꯥꯞꯄꯝꯃꯤꯕ ꯑꯍꯨꯝꯁꯦ꯫ ꯁꯤꯅꯦ, ꯁꯤꯅꯦ, ꯁꯤꯅꯦ꯫ ꯑꯩꯈꯣꯏ ꯑꯅ꯭ꯌꯥꯒꯤ ꯈꯔ ꯂꯧꯕꯤꯔꯦ ꯁꯤꯒꯤ ꯐ꯭ꯔꯦꯟꯆ ꯐ꯭ꯔꯥꯏꯁꯤꯁꯨ꯫ ꯗꯥ ꯃꯥꯅꯒ ꯂꯧꯔ ꯆꯥꯈꯠꯂꯛꯑꯦ ꯃꯤ꯫ ꯅꯨꯡꯁꯤꯕꯅ꯫ ꯂꯧꯔ ꯆꯥꯏꯁꯦ꯫ ꯏꯀꯥꯏ ꯌꯥꯝ ꯊꯤꯒꯜꯂꯦꯕ ꯑꯅꯤꯌꯥꯁꯦ꯫ ꯀꯩꯅꯣ? सब बाकी टेस्ट वाइज सब कॉपी। चाइनीज का भी करवाना था, स्पाइस। ꯑꯩꯈꯣꯏ ꯗꯗꯣꯒꯤꯗꯤ ꯁꯤꯗ ꯐ꯭ꯔꯦꯟꯆ ꯐ꯭ꯔꯥꯏ ꯑꯣꯏꯅ ꯆꯥ ꯂꯩꯔꯦ꯫ ꯇꯛꯀ ꯆꯤꯛꯑꯦ ꯆꯥꯏ꯫ ꯍꯥꯎꯕ꯭ꯔꯥ? ꯑꯗꯨꯝ ꯅꯩꯗꯀꯣ꯫ ꯅꯪ ꯐꯖꯅ ꯅꯩꯔꯦ, ꯅꯩꯔꯦ꯫ ꯃꯐꯩꯒ ꯑꯅꯤ ꯊꯅꯝꯃꯦ꯫ ꯑꯗꯩ ꯏꯆꯥꯅꯨꯄꯤꯁꯨꯀꯣ ꯀꯟꯅ ꯃꯥꯒꯤ ꯐ꯭ꯔꯦꯟꯆ ꯐ꯭ꯔꯥꯏ ꯆꯥꯔꯤꯕ꯫ No, no, no. No, no. ꯑꯗꯨ ꯂꯧꯍꯧꯗ, ꯗꯣꯗꯣ ꯄꯤꯖꯒꯦ꯫ ꯆꯥꯎ, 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 ꯗꯣ ꯆꯥꯎ꯫ ꯏꯁ, ꯏꯁ, ꯏꯁ꯫ ꯈꯔ ꯁ꯭ꯄꯥꯏꯁ ꯑꯣꯏ ꯍꯥꯏꯕꯁꯦ ꯑꯩ ꯁꯤ ꯑꯝꯇ ꯍꯥꯟꯅ ꯊꯥꯡꯒꯠꯀꯦ꯫ ꯅꯩꯔꯦ, ꯅꯩꯔꯦ꯫ ꯊꯝꯃꯣ, ꯆꯥꯎ꯫ ꯍꯥꯎꯕ꯭ꯔꯥ? ꯑꯂꯨ ꯆꯥꯏꯌꯦ ꯃꯤ, ꯌꯦꯟ ꯆꯥꯎꯑꯣꯅ ꯄꯨꯔꯛꯑꯒ꯫ ꯁꯤ ꯄꯤꯗ꯭ꯔꯣ ꯃꯉꯣꯟꯗ? ꯆꯥꯗꯤꯌꯦ꯫ ꯐ꯭ꯔꯦꯟꯆ ꯐ꯭ꯔꯥꯏꯁꯦ ꯑꯣꯏꯅ ꯆꯥꯒꯦ꯫ ꯇꯨꯁꯦ, ꯅꯪ ꯇꯜꯂꯤꯉꯣ, ꯃꯤꯅ ꯑꯍꯥꯎꯕ ꯆꯥꯎ ꯍꯥꯏꯔꯒ ꯌꯥꯗꯕ, ꯉꯥꯎꯁꯟꯅꯕ ꯑꯉꯥꯡ꯫ ꯑꯩꯈꯣꯏ ꯗꯣꯗꯣ ꯅꯝꯕꯤꯒꯦ꯫ ꯃꯌꯥꯝ, ꯑꯩꯈꯣꯏꯁꯦ ꯌꯨꯇꯨꯕ ꯚꯤꯗꯤꯑꯣꯁꯦ ꯅꯝꯃꯨꯗꯕ ꯌꯥꯝ ꯀꯨꯏꯔꯦꯗꯅꯀꯣ꯫ ꯑꯗꯣ ꯑꯇꯩ ꯑꯝꯇ ꯅꯠꯇꯦꯕ, ꯑꯩꯈꯣꯏ ꯀꯥꯂꯦꯟ ꯊꯥ ꯆꯪꯉꯛꯄꯗꯩ ꯅꯝꯗꯕ ꯑꯣꯏꯔꯝꯅꯤ꯫ ꯅꯣꯡꯖꯨ ꯊꯥ꯫ ꯀꯥꯂꯦꯟ ꯊꯥ ꯆꯪꯉꯛꯄꯗꯒꯤ ꯑꯗꯨꯗꯩ ꯅꯣꯡꯖꯨ ꯊꯥ ꯌꯧꯈ꯭ꯔꯤꯕ꯫ ꯌꯥꯝ ꯁꯥꯕꯗꯣ꯫ ꯑꯗꯩꯗꯨꯗ ꯑꯩꯈꯣꯏꯁꯦ ꯃꯄꯥꯟ ꯊꯣꯛꯄꯗꯣ ꯑꯉꯥꯡ ꯌꯥꯎꯕꯅꯤꯅ ꯀꯩꯅꯣ ꯇꯧꯗꯦꯕꯀꯣ꯫ ꯃꯄꯥꯟ ꯊꯣꯛ ꯉꯝꯗꯕ꯫ ꯑꯗꯨꯗꯩꯗꯤꯅꯦ, ꯀꯩꯅꯣꯃꯨꯛ ꯇꯧꯔꯦ꯫ ꯀꯥꯂꯦꯟ ꯌꯥꯝ ꯁꯥꯏ, 42, 43 ꯑꯗꯨꯃꯥꯏꯅ ꯌꯧꯕꯗꯣ, ꯑꯗꯨꯏ ꯃꯄꯥꯟ ꯊꯣꯛꯎꯗ꯭ꯔꯦ꯫ ꯌꯥꯝ ꯇꯣꯏꯅ ꯊꯣꯛꯄꯗꯣ, ꯊꯣꯛꯄꯨꯗꯤ ꯊꯣꯛꯑꯦ, ꯑꯗꯨꯏꯁꯨ ꯚꯤꯗꯤꯑꯣ ꯅꯝꯕꯒꯤ ꯊꯑꯣꯏꯒꯤ ꯑꯗꯨꯒꯤ ꯏꯟꯇꯔꯦꯁꯇꯗꯤ ꯊꯣꯛꯇꯕ꯫ ꯑꯗꯨꯗꯨꯀꯥꯟꯗ ꯍꯧꯖꯤꯛ ꯑꯃꯨꯛ ꯅꯣꯡꯖꯨ ꯊꯥ ꯑꯣꯏꯔꯦ, ꯍꯧꯖꯤꯛꯅ ꯈꯔ ꯏꯪꯕꯨꯗꯤ ꯏꯪꯊꯔꯦꯕ꯫ ꯃꯄꯥꯟꯗ ꯆꯠꯄꯗꯤ ꯀꯌꯥ ꯅꯨꯡꯉꯥꯏꯕ ꯑꯣꯏꯗ꯭ꯔꯤ, ꯑꯗꯨꯒ ꯁꯨꯃꯥꯏꯅ ꯃꯣꯜꯒꯨꯝꯕꯗ ꯂꯥꯛꯄꯩꯗꯤ ꯌꯥꯝ ꯅꯨꯡꯉꯥꯏ꯫ ꯏꯪꯕꯅꯤꯅ ꯆꯥꯕꯁꯨ ꯍꯥꯎꯋꯦ ꯍꯥꯏꯇꯥꯔꯦ꯫ ꯂꯥ, ꯅꯪ ꯆꯤꯛꯀꯟ ꯆꯤꯛꯎꯗꯨ ꯌꯥꯗ꯭ꯔꯣ? ꯃꯥꯏꯁꯨ ꯃꯥꯒꯤ ꯑꯄꯥꯝꯕꯅꯦꯕ ꯆꯥꯖꯩꯁꯦ꯫ ꯐ꯭ꯔꯦꯟꯆ ꯐ꯭ꯔꯥꯏꯁꯦ ꯎꯒꯤꯁꯦ ꯑꯁꯤꯗ ꯆꯥꯒꯦ ꯍꯥꯏꯕ꯫ ꯀꯃꯥꯏ ꯀꯃꯥꯏ ꯇꯧꯔꯤꯒꯦ ꯆꯥꯕꯁꯤꯕꯣ? ꯊꯥꯡꯒꯠꯂꯛꯑꯦꯗ ꯌꯥꯗ꯭ꯔꯦꯗ꯫ ꯑꯍꯟ ꯑꯣꯏꯔꯦ ꯇꯧꯔꯤꯁꯦ꯫ ꯄꯥꯅꯤ ꯄꯨꯔꯤ ꯑꯗꯨꯝ ꯆꯥꯔꯤ꯫ ꯁꯤꯅ ꯆꯥꯕ ꯈꯔ ꯀꯩꯅꯣ ꯃꯍꯤꯁꯤꯅ ꯇꯨꯝꯗꯣꯏꯅꯤ꯫ ꯁꯤꯗꯁꯨ ꯄꯨꯁꯜꯂꯛꯏ꯫ ꯑꯩꯈꯣꯏ ꯑꯉꯥꯡꯁꯦ ꯌꯦꯡꯉꯨꯀꯣ꯫ ꯑꯩꯈꯣꯏ ꯑꯉꯥꯡꯁꯦ ꯃꯌꯥꯝꯅ ꯌꯦꯟ ꯆꯥꯔ ꯃꯥꯅꯅꯦ ꯑꯁꯤ ꯐ꯭ꯔꯦꯟꯆ ꯐ꯭ꯔꯥꯏꯁꯇꯅꯦ ꯃꯥꯅ ꯆꯥꯗꯣꯏꯁꯦ꯫ ꯃꯥꯅ ꯆꯥꯕꯗꯕꯨ ꯐꯅꯌꯥꯝ ꯂꯣꯏꯁꯜꯂꯦ꯫ ꯃꯥꯅ ꯆꯥꯕ꯫ ꯑꯗꯩ ꯑꯩꯁꯨ ꯑꯗꯨꯝ ꯄ꯭ꯂꯦꯠꯁꯦ ꯂꯩꯔꯤ꯫ ꯁꯤꯗꯁꯨ ꯐꯖꯅ ꯑꯃꯨꯛ ꯂꯩꯔꯤꯀꯣ꯫ ꯃꯥꯏꯁꯤꯁꯨ ꯑꯗꯨꯝ ꯌꯥꯅꯤ꯫ ꯄꯦꯞꯁꯤ ꯊꯛꯀꯦ ꯍꯥꯏꯕ ꯌꯥꯗ꯭ꯔꯦ꯫ ꯃꯌꯥꯝ, ꯑꯩꯈꯣꯏ ꯍꯧꯖꯤꯛꯀꯤ ꯃꯌꯥꯝꯗꯣꯀꯣ, ꯁꯤꯠ ꯅꯥꯟꯅ ꯄ꯭ꯂꯦꯠꯀꯁꯦ ꯑꯩꯈꯣꯏ ꯑꯥꯅꯤꯌꯥꯁꯤꯁꯨꯀꯣ ꯈꯤꯇꯪ ꯈꯛꯅꯦ ꯂꯦꯝꯃꯤꯁꯦ꯫ ꯃꯥꯁꯨ ꯐꯖꯅ ꯆꯥꯗ꯭ꯔꯥ? ꯃꯥꯗꯤ ꯐ꯭ꯔꯦꯟꯆ ꯐ꯭ꯔꯥꯏꯗ ꯑꯌꯥꯝꯕ ꯇꯛꯈ꯭ꯔꯦ꯫ ꯑꯉꯥꯡ ꯌꯥꯎꯋꯦꯅ ꯄꯤꯕꯤꯔꯛ ꯃꯥꯜꯂꯦ ꯐ꯭ꯔꯦꯟꯆ ꯐ꯭ꯔꯥꯏ꯫ ꯁꯤꯗ ꯑꯝꯇ ꯌꯥꯎꯗ꯭ꯔꯦꯀꯣ꯫ ꯑꯩꯈꯣꯏ ꯃꯄꯥꯒꯤꯁꯨ ꯑꯝꯇ ꯌꯥꯎꯗ꯭ꯔꯦ꯫ ꯑꯝꯇꯪ ꯌꯥꯎꯔꯦ, ꯉꯥꯗꯣ ꯉꯝꯁꯜꯂꯨ꯫ ꯍꯤꯗ ꯂꯥꯛꯄ ꯁꯣꯁꯇꯨꯗꯤ ꯑꯗꯨꯝ ꯂꯦꯝꯍꯧꯔꯦ꯫ ꯁꯦ ꯃꯥ ꯄꯦꯞꯁꯤ ꯊꯛꯀꯦ, ꯑꯝꯇ ꯉꯥꯏꯈꯣ ꯍꯥꯏꯕꯅꯦꯃꯤ꯫ ꯍꯥꯎꯕ꯭ꯔꯥ? ꯄꯨꯛꯇꯤ ꯀꯝꯗꯧꯔꯕ? ꯑꯇꯩ ꯆꯥꯕ ꯉꯝꯈꯤꯗ꯭ꯔꯥ? ꯑꯍꯟ ꯑꯣꯏꯔꯦ꯫ ꯑꯍꯟ ꯑꯣꯏꯔꯒ ꯄꯥꯐꯦ ꯆꯥꯕꯁꯦ ꯀꯥꯟꯅꯗꯦ꯫ ꯑꯗꯨ ꯑꯣꯏꯁꯨ ꯉꯁꯤ ꯐꯖꯅ ꯆꯥꯏꯀꯣ꯫ ꯊꯥꯏꯅ ꯑꯣꯏꯇꯥꯔꯗꯤ ꯁꯤ ꯁꯔꯨꯛ ꯑꯍꯨꯝ ꯆꯥꯒꯗꯕꯅꯤ꯫ ꯃꯌꯥꯝ ꯇꯥꯕꯤꯌꯨ, ꯑꯗꯨꯀꯥꯟꯗ ꯋꯦꯠꯇꯣ ꯀꯃꯥꯏꯅ ꯍꯦꯟꯒꯠꯂꯛꯑꯣꯏꯗꯣꯏꯅꯣꯗꯣ꯫ ꯃꯌꯥꯝ ꯁꯣꯝꯗꯅ ꯗ꯭ꯔꯤꯡꯛꯁ ꯀꯩꯀꯩ ꯂꯧꯐꯝ ꯁꯦꯛꯁꯟ ꯂꯩꯔꯦꯀꯣ, ꯑꯗꯨꯒ ꯁꯣꯝꯗꯅ ꯆꯥꯠꯁꯀꯤ ꯁꯦꯛꯁꯟ ꯂꯩꯔꯦ꯫ ꯀꯩꯀꯩ ꯌꯥꯎꯒꯦ? ꯂꯩꯔꯦ꯫ ꯑꯩꯗꯤ ꯀꯌꯥ ꯄꯥꯝꯕꯗꯤ ꯑꯣꯏꯗꯦ꯫ ꯃꯦꯟ, ꯁꯤꯗꯤ ꯁꯨꯞ ꯑꯣꯏꯔꯝꯅꯤ, ꯆꯤꯀꯟ ꯁꯨꯞ꯫ ꯁꯤꯅ ꯀꯩꯅꯣ? ꯕꯤꯔꯌꯥꯅꯤ꯫ ꯁꯤꯅ ꯆꯤꯀꯟꯒꯤ ꯑꯥꯏꯇꯦꯝ ꯂꯩꯔꯦ꯫ ꯃꯇꯟ ꯑꯣꯏ ꯃꯥꯜꯂꯦ, ꯃꯇꯟꯒꯤ꯫ ꯑꯗꯒꯤ ꯁꯤꯅ ꯆꯤꯀꯟꯒꯤ꯫ ꯁꯤꯗꯅ ꯑꯦꯒ ꯐ꯭ꯔꯥꯏ ꯔꯥꯏꯁ ꯂꯩꯔꯦ꯫ ꯁꯣꯝꯗꯅ ꯅꯨꯗꯜꯁ ꯂꯩꯔꯦ, ꯐꯣꯡ ꯐꯣꯡ ꯁꯥꯔꯦ꯫ ꯁꯣꯝꯗꯅ ꯚꯦꯖꯀꯤ ꯍꯦꯟꯖꯥꯡ ꯈꯔ ꯂꯩꯔꯦꯀꯣ, ꯑꯩꯗꯤ ꯀꯌꯥ ꯈꯣꯏꯗꯥꯗꯦ꯫ ꯁꯣꯝꯗ ꯗꯥꯜꯒꯤ ꯁꯦꯛꯁꯟꯅꯦ, ꯗꯥꯜ ꯃꯈꯥꯅꯤ ꯀꯩꯀꯩ, ꯑꯗꯩꯗꯤ ꯔꯥꯏꯁ ꯗꯥꯜ ꯂꯩꯔꯦ꯫ ꯁꯤꯅ ꯀꯩꯅꯣ? ꯁꯤꯁꯨ ꯆꯤꯀꯟ ꯕꯤꯔꯌꯥꯅꯤ, ꯁꯤꯅ ꯚꯦꯖ ꯕꯤꯔꯌꯥꯅꯤ ꯑꯣꯏꯕ꯫ ꯁꯤꯅ ꯀ꯭ꯔꯤꯝ ꯇꯣꯃꯦꯇꯣ ꯁꯨꯞꯅꯦ꯫ ꯁꯤꯗꯅ ꯍꯜꯋꯥ, ꯑꯗꯩꯗꯤ ꯀꯩꯀꯩ ꯂꯩꯔꯦꯀꯣ, ꯑꯊꯨꯝꯕ, ꯒꯨꯂꯥꯞ ꯖꯥꯃꯨꯟ ꯀꯩꯀꯩ꯫ ꯑꯗꯩꯗꯤ ꯁꯣꯝꯁꯤꯅ ꯀꯩꯅꯣꯅꯤꯀꯣ, ꯑꯩꯈꯣꯏꯅ ꯑꯗꯨꯝ ꯏꯁꯥ ꯏꯁꯥ ꯂꯣꯏ ꯂꯧꯖꯗꯣꯏꯅꯦ, ꯑꯄꯥꯝ ꯑꯄꯥꯝꯕ꯫ ꯀꯩꯅꯣꯅꯤ, ꯑꯥꯏꯁ ꯀ꯭ꯔꯤꯝ ꯂꯩꯔꯦꯀꯣ꯫ ꯑꯗꯣ ꯗꯦꯖꯔꯠꯀꯤ ꯑꯥꯏꯇꯦꯝꯁꯦ ꯀꯌꯥꯗꯤ ꯌꯥꯝꯕ ꯑꯣꯏꯗꯦ ꯃꯣꯏ꯫ ꯀꯦꯛ ꯂꯩꯔꯦ ꯃꯈꯜ ꯃꯈꯜ꯫ ꯑꯊꯨꯝ ꯑꯍꯥꯎ ꯌꯥꯝ ꯂꯩꯔꯦ꯫ ꯍꯩꯒꯁꯨ ꯌꯥꯝꯗꯤ ꯂꯩꯕ ꯑꯣꯏꯗꯦ꯫ ꯃꯌꯥꯝ ꯑꯩꯈꯣꯏ ꯀꯩꯅꯣꯒꯤ ꯕꯥꯔꯕꯤꯀ꯭ꯌꯨꯒꯤ ꯁꯦꯛꯁꯟ ꯂꯣꯏꯁꯤꯜꯂꯦ, ꯃꯦꯟ ꯀꯣꯔꯁ ꯂꯧꯕ ꯍꯧꯔꯦ꯫ ꯑꯗꯣ ꯃꯥꯗꯤ ꯃꯇꯟ ꯆꯥꯕ ꯍꯧꯈ꯭ꯔꯦ꯫ ꯁꯤꯅ ꯆꯤꯀꯟꯅꯦ꯫ ꯑꯗꯩ ꯅꯥꯟ ꯍꯥꯏꯈꯤꯕꯀꯣ, ꯃꯣꯏ ꯄꯨꯔꯛꯑꯅꯤ꯫ ꯁꯤꯁꯤꯅ ꯑꯅ꯭ꯌꯥꯒꯤ ꯑꯣꯏꯗꯣꯏꯅꯦ꯫ ꯁꯤ ꯑꯦꯒ ꯐ꯭ꯔꯥꯏ ꯔꯥꯏꯁꯅꯦꯕꯀꯣ, ꯑꯃꯁꯤꯅ ꯆꯤꯀꯟ ꯕꯤꯔꯌꯥꯅꯤꯅꯦ꯫ ꯑꯅ꯭ꯌꯥꯒꯤ ꯐ꯭ꯔꯥꯏ ꯔꯥꯏꯁ꯫ ꯗꯣꯗꯣ ꯃꯃꯥ ꯏꯟꯒꯦ꯫ ꯑꯁ, ꯃꯥꯅ ꯍꯥꯟꯅ ꯂꯧꯔꯤꯁꯦ ꯌꯦꯡꯉꯣ꯫ ꯃꯥꯏ ꯁꯤꯒꯁꯦ ꯃꯌꯥꯝ ꯆꯥꯊꯣꯛꯈ꯭ꯔꯕꯅꯦ, ꯐ꯭ꯔꯦꯟꯆ ꯐ꯭ꯔꯥꯏꯁ꯫ ꯃꯌꯥꯝ, ꯕꯇꯔ ꯅꯥꯟ ꯄꯨꯔꯛꯑꯦ, ꯆꯥꯕ ꯍꯧꯔꯒꯦ꯫ ꯍꯥꯎꯕ꯭ꯔꯣ? ꯍꯥꯎꯋꯦ꯫ ꯑꯩꯈꯣꯏ ꯑꯅꯤꯌꯥꯁꯤꯅ ꯌꯦꯡꯉꯣ꯫ ꯍꯥꯏ, ꯗꯣꯗꯣ꯫ ꯅꯪ ꯀꯩꯀꯩ ꯆꯥꯔꯕ ꯉꯁꯤ? ꯐ꯭ꯔꯦꯟꯆ ꯐ꯭ꯔꯥꯏ ꯑꯃ ꯐꯖꯅ ꯆꯥꯔꯦ꯫ ꯀꯧꯔꯛꯏꯁꯦ ꯌꯦꯡꯉꯣ, ꯆꯦꯆꯦ, ꯆꯦꯆꯦꯅ ꯁꯤ ꯑꯉꯥꯡꯁꯦ꯫ ꯃꯣꯏ ꯑꯉꯥꯡꯁꯦ ꯎꯠꯁꯤꯀꯣ꯫ ꯃꯣꯏ ꯑꯉꯥꯡꯁꯦ ꯑꯝꯇ ꯎꯠꯊꯣꯛ꯫ ꯁꯤ ꯑꯉꯥꯡꯁꯤꯅ ꯑꯩꯈꯣꯏ ꯗꯣꯗꯣꯗ ꯉꯁꯥꯏꯗꯒꯤ ꯆꯦꯆꯦ, ꯆꯦꯆꯦ ꯈꯪꯕ꯭ꯔꯥ? ꯃꯥꯅ ꯃꯔꯣꯟ ꯑꯃ ꯉꯥꯡꯖꯩꯅꯦꯕ, ꯑꯗꯣ ꯑꯩꯅ ꯇꯥꯕꯗꯗꯤ ꯆꯦꯆꯦ, ꯆꯦꯆꯦꯅ ꯇꯥꯔꯕ꯫ ꯑꯁꯤ ꯑꯉꯥꯡꯁꯤꯅꯅꯦ, ꯑꯩꯈꯣꯏ ꯗꯣꯗꯣꯗ ꯆꯦꯆꯦ, ꯆꯦꯆꯦ ꯍꯥꯏꯕꯩ ꯇꯥꯏꯞꯇꯅꯦ ꯃꯔꯣꯟ ꯈꯔ ꯈꯔ ꯉꯥꯡꯕꯗꯣ꯫ ꯀꯩꯅꯣ ꯑꯗꯨꯅ ꯂꯣꯏꯔꯕꯣ? ꯁꯤ ꯗꯦꯖꯔꯠꯀꯤ ꯑꯥꯏꯇꯦꯝ ꯄꯨꯔꯛꯄ ꯍꯧꯔꯦ꯫ ꯑꯗꯣ ꯑꯩꯁꯦ ꯁꯤꯗ ꯁ꯭ꯇꯛ ꯇꯧꯔꯒ ꯂꯩꯔꯦ ꯆꯤꯀꯟ ꯕꯤꯔꯌꯥꯅꯤꯗ꯫ ꯇꯨ ꯂꯥꯎꯔꯛꯏꯁꯦ ꯌꯦꯡꯉꯣ, ꯆꯦꯆꯦ, ꯆꯦꯆꯦꯅ꯫ ꯗꯣꯗꯣꯗ ꯄꯤꯖꯧꯋꯦ ꯃꯥꯏ ꯃꯆꯥꯅꯨꯄꯤꯁꯤꯗꯤ꯫ ꯍꯥꯏꯅꯕꯁꯨ ꯑꯝꯇ ꯌꯥꯗꯦ ꯉꯁꯥꯏꯗꯤ꯫ ꯃꯥꯏ ꯑꯂꯨ ꯐ꯭ꯔꯦꯟꯆ ꯐ꯭ꯔꯥꯏ ꯈꯛꯇꯪ ꯆꯥꯏ꯫ ꯑꯥꯏꯁ ꯀ꯭ꯔꯤꯝꯁꯨ ꯄꯨꯔꯛꯑꯦ, ꯆꯥꯊꯔꯒꯦꯀꯣ ꯃꯌꯥꯝ꯫ ꯀꯩ ꯍꯥꯏꯒꯦ, ꯍꯥꯎꯕ꯭ꯔꯣ ꯃꯣꯏꯒꯤ ꯗꯦꯖꯔꯠꯀꯤ ꯑꯥꯏꯇꯦꯝꯁꯤꯡꯁꯤꯕꯣ? ꯑꯗꯣ ꯑꯥꯏꯇꯦꯝ ꯌꯥꯝ ꯌꯥꯝꯕꯗꯤ ꯑꯣꯏꯗꯦꯀꯣ, ꯑꯕꯁꯣꯂꯨꯠ ꯕꯥꯔꯕꯤꯀ꯭ꯌꯨꯅ ꯍꯦꯟꯗ꯭ꯔꯥ? ꯌꯥꯝ ꯍꯥꯎꯕꯗꯣ꯫ ꯇꯧ, ꯇꯧ꯫ ꯃꯤ ꯃꯌꯥꯝ ꯂꯣꯏ ꯎꯗꯣꯏꯅꯦ ꯁꯤꯁꯦ ꯍꯌꯦꯡ꯫ ꯅꯪ ꯋꯥꯈꯜꯗꯅ ꯑꯩꯅ ꯊꯝꯗꯣꯏ ꯅꯠꯇꯦꯕ ꯁꯤꯁꯦ ꯅꯊꯟꯗ꯫ ꯈꯪꯕ꯭ꯔꯥ? ꯃꯌꯥꯝꯗ ꯂꯣꯏ ꯎꯠꯊꯣꯛꯀꯗꯣꯏꯕ꯫ ꯑꯅꯤꯌꯥꯗꯣ ꯁꯨꯛ ꯌꯥꯝ ꯉꯥꯎꯁꯟꯅꯔꯦ ꯍꯥꯏꯕ꯫ ꯁꯤꯗ ꯑꯉꯥꯡ ꯃꯆꯥ ꯑꯃꯁꯨ ꯆꯦꯆꯦ, ꯆꯦꯆꯦ ꯂꯥꯎꯔꯤꯕ꯫ ꯑꯗꯨꯃꯥꯏꯅ ꯇꯧꯅꯨ ꯍꯥꯏꯕꯅꯦꯃꯤ꯫ ꯁꯦ, ꯍꯥꯏ ꯃꯌꯥꯝ ꯇꯧꯊꯣꯛ꯫ ꯑꯩꯅ ꯌꯥꯝ ꯉꯥꯎꯁꯟꯅꯔꯝꯅꯦ꯫ ꯃꯥ ꯂꯣꯏ ꯆꯥꯔꯦ꯫ ꯑꯍꯨꯝ ꯐꯥꯎ ꯄꯨꯔꯛꯀꯦ꯫ ꯁꯤꯗꯤ ꯍꯥꯎꯕ꯭ꯔꯥ? ꯈꯔ ꯗ꯭ꯔꯥꯏ ꯑꯣꯏ ꯑꯗꯨꯗꯣ꯫ ꯑꯗꯨ ꯌꯦꯡꯉꯨ꯫ ꯌꯦꯡꯉꯨꯁꯦ꯫ ꯃꯥ ꯄꯥꯝꯗꯦ꯫ ꯌꯦꯡꯕꯗꯗ ꯈꯪꯉꯦ ꯑꯩꯈꯣꯏ ꯗꯣꯟꯅ꯫ ꯃꯌꯥꯝꯁꯤꯅ ꯂꯥꯁꯅꯤꯀꯣ, ꯒꯨꯂꯥꯞ ꯖꯥꯃꯨꯟꯒ ꯁꯤꯁꯨ ꯑꯊꯨꯝꯒꯤꯅꯦ꯫ ꯁꯤꯁꯤꯒ ꯄꯣꯔꯛꯑꯦ꯫ ꯑꯩꯒꯤꯗꯤ ꯁꯤꯗ ꯑꯥꯏꯁ ꯀ꯭ꯔꯤꯝ ꯑꯃꯁꯨ ꯆꯥꯗꯕ ꯋꯥꯠꯂꯤꯀꯣ, ꯀꯦꯛ ꯈꯔꯁꯤꯒ꯫ ꯗꯗꯥ ꯉꯝꯈꯤꯗ꯭ꯔꯣ ꯁꯤꯁꯦ? ꯌꯦꯡꯁꯤꯀꯣ ꯃꯌꯥꯝ, ꯆꯥꯕ ꯂꯣꯏꯕ ꯉꯝꯃꯤ ꯉꯝꯗꯦꯗꯣ꯫ ꯍꯥꯎꯗ꯭ꯔꯣ ꯁꯤꯁꯦ? ꯑꯩꯈꯣꯏ ꯅꯨꯄꯤꯁꯦ ꯑꯗꯨꯝ ꯅꯍꯥ ꯑꯣꯏꯔꯤ, ꯃꯥꯅ ꯐꯖꯅ ꯂꯧꯈꯠꯂꯦ꯫ ꯁꯤꯒꯅꯦ꯫ ꯆꯥꯎ, ꯆꯥꯎ, ꯆꯥꯎ꯫ ꯕꯐꯦꯗ ꯄꯨꯕꯗ ꯃꯥꯡꯖꯗꯕꯅꯦ ꯑꯩꯈꯣꯏ ꯅꯨꯄꯤꯁꯦ꯫ ꯌꯥꯝ ꯆꯥꯎ꯫ ꯑꯩꯈꯣꯏ ꯏꯆꯥꯅꯨꯄꯤꯁꯨ ꯃꯥꯡꯖꯗꯦꯗ, ꯐ꯭ꯔꯤꯗ ꯃꯤ ꯐꯅꯌꯥꯝ ꯂꯧꯈꯠꯈꯤ ꯀꯩꯅꯣ ꯑꯩꯈꯣꯏ ꯏꯆꯥꯅꯨꯄꯤꯁꯨ꯫ ꯑꯩꯈꯣꯏ ꯏꯆꯥꯅꯨꯄꯤꯁꯨ ꯐ꯭ꯔꯤꯗ ꯐꯅꯌꯥꯝ ꯂꯧꯈꯠꯈꯤ ꯍꯥꯏꯕꯅꯤꯗ, ꯃꯥꯗꯤ ꯄꯩꯁꯥ ꯄꯤꯕ ꯅꯠꯇꯦꯅ꯫ ꯃꯤꯗ ꯆꯠꯄꯅꯤꯅ ꯅꯪꯗ꯫ ꯕꯐꯦꯗ ꯄꯨꯕꯗ ꯃꯥꯡꯖꯗꯕ ꯑꯅꯤꯅꯦ ꯁꯤꯁꯦ꯫ ꯑꯩꯗꯤ ꯈꯔ ꯈꯔ ꯃꯥꯡꯕ ꯍꯧꯔꯦꯀꯣ ꯃꯌꯥꯝ꯫ ꯍꯥꯎꯋꯦ, ꯑꯩꯗꯤ ꯒꯨꯂꯥꯞ ꯖꯥꯃꯨꯟ ꯁꯤꯁꯦ ꯊꯣꯠ ꯊꯣꯠ ꯂꯥꯎꯕꯁꯦ ꯈꯪꯕ꯭ꯔꯥ? ꯐꯣꯡ ꯐꯣꯡ ꯁꯥꯔꯒ ꯌꯥꯝ ꯍꯥꯎꯋꯦ꯫ ꯑꯩꯈꯣꯏ ꯏꯆꯥꯅꯨꯄꯤꯅ ꯇꯧꯔꯤꯁꯦ ꯑꯝꯇ ꯌꯦꯡꯉꯨ꯫ ꯁꯤ ꯑꯍꯟꯁꯤ ꯃꯀꯣꯛꯁꯦ ꯑꯃꯨꯛꯇꯪ ꯑꯃꯨꯛ ꯊꯣꯝꯃꯨꯗꯅꯀꯣ ꯁꯤꯅ꯫ ꯋꯥꯔꯦ꯫ ꯑꯩꯈꯣꯏ ꯑꯅꯤꯌꯥꯁꯦ ꯁꯨꯝ ꯁꯨꯝꯀꯣ ꯋꯥꯔꯦ, ꯆꯥꯅꯤ꯫ ꯉꯥꯎꯁꯤꯟꯅꯕꯁꯦ ꯐꯖꯅ ꯍꯦꯟꯒꯠꯂꯛꯑꯦ꯫ ꯃꯤꯅꯗꯤ ꯏꯆꯥꯅꯨꯄꯤꯅ ꯈꯔ ꯂꯥꯏ ꯁꯦꯟꯅꯕꯁꯦ, ꯑꯗꯨꯕꯨ ꯑꯩꯈꯣꯏꯒꯤꯁꯤꯗꯤ ꯄꯤꯕꯥ ꯑꯍꯨꯝꯒ ꯃꯥꯟꯅꯗꯧ ꯃꯥꯜꯂꯦ꯫ ꯏꯁ, ꯃꯃꯤ ꯅꯨꯡꯁꯤꯕ꯫ ꯍꯥꯎꯈ꯭ꯔꯦ, ꯍꯥꯎꯈ꯭ꯔꯦ ꯃꯌꯥꯝ꯫ ꯏꯆꯥꯁꯨ ꯐ꯭ꯔꯦꯟꯆ ꯐ꯭ꯔꯥꯏ ꯐꯖꯅ ꯆꯥꯔꯦꯀꯣ꯫ ꯂꯣꯏꯔꯦ, ꯂꯣꯏ ꯆꯥꯊꯣꯛꯑꯦ꯫ ꯁꯤꯁꯤꯗꯤ ꯑꯩ ꯆꯥꯕ ꯉꯝꯗ꯭ꯔꯦ꯫ ꯂꯣꯏꯔꯛꯄꯩ ꯐꯤꯕꯝꯁꯦ ꯑꯝꯇ ꯌꯦꯡꯉꯣ꯫ ꯗꯥ, ꯅꯪ ꯀꯌꯥꯝ ꯆꯥꯒꯦ? ꯉꯝꯗ꯭ꯔꯦ, ꯉꯝꯗ꯭ꯔꯦ꯫ ꯑꯅꯤꯌꯥꯒ ꯃꯃꯥꯒꯁꯨ ꯐꯅꯌꯥꯝ ꯆꯥꯔꯦ ꯀꯣ꯫ ꯑꯅꯤꯌꯥꯒꯁꯦ ꯗꯦꯖꯔꯠ ꯑꯥꯏꯇꯦꯝꯗ ꯌꯥꯝ ꯊꯨꯝꯂꯕꯤꯒ ꯌꯥꯝ ꯂꯧꯔ ꯆꯥꯏꯌꯦꯕꯀꯣ꯫ ꯑꯗꯣ ꯃꯣꯏ ꯁꯔꯚꯤꯁꯇꯤ ꯌꯥꯝ ꯐꯖꯩ꯫ ꯐꯖꯩꯀꯣ ꯗꯥ? ꯑꯗꯩꯗꯤ ꯑꯩꯈꯣꯏꯅ ꯕꯔꯕꯤꯀ꯭ꯌꯨ ꯆꯥꯕ ꯃꯇꯝꯗꯒ ꯁꯠ ꯁꯠ ꯄꯨꯕꯤꯔꯛꯇꯅ, ꯑꯗꯨꯗꯤ ꯌꯥꯝ ꯐꯥꯁ ꯑꯣꯏꯌꯦꯕꯀꯣ꯫ ꯑꯗꯩꯗꯤ ꯈꯔ ꯁ꯭ꯄꯥꯏꯁꯤ ꯑꯣꯏꯍꯜꯂꯨꯔꯥ, ꯂꯥꯏꯠ ꯑꯣꯏꯍꯜꯂꯨꯔꯥ ꯀꯥꯏꯅꯒ ꯃꯌꯥꯝ ꯍꯪꯗꯅ ꯈꯣꯠꯇꯅ ꯌꯥꯝ ꯇꯧꯏ ꯐꯖꯅ꯫ ꯁꯔꯚꯤꯁꯇꯤ ꯌꯥꯝ ꯐꯖꯩ꯫ ꯁꯤꯁꯦ ꯑꯦꯜꯄ꯭ꯔꯣ ꯃꯣꯜꯁ ꯑꯅ ꯂꯩꯕꯗꯣ, ꯑꯗꯨꯗ ꯂꯩꯕꯅꯦꯕꯀꯣ, ꯕꯥꯔꯕꯤꯀ꯭ꯌꯨ ꯅꯦꯁꯟ ꯑꯗꯨꯒꯤꯗꯨꯗꯅꯦ꯫ ꯕꯥꯏ ꯕꯥꯏ ꯃꯌꯥꯝ ꯍꯥꯏꯒꯠꯂꯣ꯫ ꯍꯥꯏ ꯃꯌꯥꯝ, ꯑꯩꯈꯣꯏ ꯍꯟꯅꯕ ꯇꯧꯔꯒꯦ ꯍꯥꯏ꯫ ꯁꯦ, ꯕꯤꯜ ꯊꯤꯗꯣꯛꯍꯜꯂꯨꯔꯁꯤ ꯆꯦ ꯗꯦꯅꯤꯗ꯫ ꯑꯩꯈꯣꯏ ꯂꯥꯛꯑꯕ ꯃꯇꯨꯡꯗꯗꯤ ꯃꯤꯁꯦ ꯌꯥꯝꯅꯀꯣ ꯂꯥꯛꯍꯜꯂꯛꯑꯦ ꯍꯧꯖꯤꯛꯇꯤ꯫ ꯌꯥꯝ ꯆꯤꯜꯂꯛꯑꯦ ꯍꯧꯖꯤꯛꯇꯤ꯫ ꯃꯌꯥꯝ ꯑꯩꯈꯣꯏ ꯆꯥꯕꯁꯨ ꯂꯣꯏꯔꯦ, ꯊꯣꯛꯂꯛꯑꯦꯕꯀꯣ꯫ ꯑꯗꯣ ꯄꯨꯡ 7 ꯑꯗꯥꯏꯗꯩ ꯆꯥꯕꯗꯨꯅ 9 ꯑꯗꯥꯏꯐꯥꯎꯅꯦ, ꯄꯨꯔꯥ ꯄꯨꯡ 2ꯅꯦꯕ ꯑꯩꯈꯣꯏꯅ ꯆꯥꯔꯤꯁꯦ꯫ ꯑꯗꯣ ꯐꯖꯅ ꯆꯥꯊꯔꯦ꯫ ꯁꯔꯚꯤꯁꯁꯨ ꯌꯥꯝ ꯐꯖꯩ ꯃꯣꯏꯁꯦꯀꯣ꯫ ꯃꯃꯥꯡꯗ ꯆꯥꯕꯒ ꯁꯔꯚꯤꯁꯇꯤ ꯁꯤ ꯌꯥꯝ ꯐꯖꯗ꯭ꯔꯣ? ꯀꯃꯥꯏꯅ ꯇꯧꯏ, ꯑꯗꯩꯗꯤ ꯁ꯭ꯄꯥꯏꯁꯤ ꯑꯣꯏꯍꯜꯂꯧꯔꯥ ꯈꯣꯠꯂꯨꯔꯥ, ꯌꯥꯝꯅ ꯅꯨꯡꯉꯥꯏꯌꯦꯕꯀꯣ ꯑꯗꯨꯒꯤꯗꯤ꯫ ꯑꯩꯈꯣꯏꯗꯣ ꯈꯔ ꯁꯛꯇꯣ ꯇꯣꯞ ꯇꯣꯞꯄꯗꯨꯗ ꯍꯦꯟꯅ ꯀꯩꯅꯣꯁꯨ ꯌꯥꯝ ꯇꯧꯕꯤꯕꯀꯣ꯫ ꯀꯥꯏꯗꯩꯅꯣ ꯈꯣꯠꯇꯩꯅꯣꯒ ꯍꯪꯗꯅ, ꯑꯩꯈꯣꯏ ꯃꯅꯤꯄꯨꯔꯗꯩꯅꯤ ꯍꯥꯏꯕꯗꯩ ꯃꯅꯤꯄꯨꯔꯒꯤ ꯏꯔꯥꯡꯒꯁꯨ ꯃꯣꯏ ꯂꯣꯏ ꯈꯪꯉꯝꯃꯦ, ꯁ꯭ꯇꯥꯐꯁꯤꯡꯗꯣ ꯍꯪꯉꯛꯑꯦ, ꯍꯧꯖꯤꯛꯐꯥꯎ ꯂꯣꯏꯗ꯭ꯔꯤꯕ ꯈꯣꯠꯇ꯭ꯔꯤꯕ ꯀꯥꯏꯅꯒꯀꯣ꯫ ꯑꯗꯨꯅꯦ, ꯑꯗꯨꯃꯥꯏꯅ ꯇꯧꯋꯦ꯫ ꯑꯗꯣ ꯌꯥꯝ ꯅꯨꯡꯉꯥꯏꯅ ꯉꯁꯤꯒꯤ ꯑꯩꯈꯣꯏꯒꯤ 8 ꯁꯨꯕ ꯑꯦꯅꯤꯚꯔꯁꯔꯤꯁꯦ ꯌꯥꯝ ꯐꯖꯅ ꯄꯥꯡꯊꯣꯛꯈ꯭ꯔꯦ꯫ ꯑꯩꯈꯣꯏ ꯍꯁꯕꯦꯟꯒꯤ ꯒꯤꯐꯁꯨ ꯁꯤꯗ ꯂꯩꯔꯦꯀꯣ꯫ ꯃꯥꯅ ꯄꯤꯕꯕꯨꯗꯤ ꯑꯩꯅ ꯂꯤꯠꯂꯒ ꯂꯥꯛꯑꯦ꯫ ꯑꯅꯤ ꯄꯤꯕꯅꯦ ꯁꯤ, ꯆꯞ ꯃꯥꯟꯅꯕ, ꯀꯂꯔ ꯗꯤꯐ꯭ꯔꯦꯟ ꯑꯣꯏꯕ꯫ ꯑꯗꯨ ꯑꯗꯨꯃꯥꯏꯅ ꯇꯧꯅ ꯂꯣꯏꯁꯜꯂꯦ꯫ ꯑꯗꯣ ꯑꯩꯈꯣꯏꯁꯨ ꯌꯨꯝꯗ ꯍꯜꯂꯒꯦ, ꯄꯨꯡ 9ꯃꯨꯛ ꯇꯥꯔꯦꯕꯀꯣ꯫ ꯒꯦꯝꯒꯨꯝꯕ ꯁꯥꯟꯅꯁꯦꯅ ꯄ꯭ꯂꯥꯟ ꯇꯧꯔꯝꯕꯅꯦ, ꯑꯗꯨꯕꯨ ꯉꯝꯃꯔꯣꯏ ꯍꯧꯖꯤꯛ꯫ ꯆꯥꯁꯤꯜꯂꯤ ꯆꯥꯡꯁꯤꯗꯗꯤ ꯉꯝꯗ꯭ꯔꯦ꯫ ꯐꯖꯅ ꯆꯥꯁꯜꯂꯕꯅꯤꯅ꯫ ꯂꯦꯡꯅꯤꯡꯗ꯭ꯔꯦ ꯍꯥꯏꯇꯥꯔꯦ꯫ ꯑꯍꯥꯟꯕ ꯆꯥꯗ꯭ꯔꯤꯉꯩ ꯇꯧꯔꯝꯕ ꯑꯣꯏꯗꯤ ꯐꯕ, ꯑꯗꯣ ꯆꯥꯗ꯭ꯔꯤꯉꯩꯗ ꯑꯩꯈꯣꯏꯅ ꯕꯣꯂꯤꯡ ꯇꯧꯒꯦꯅ ꯇꯧꯔꯝꯕꯗꯨꯅ ꯃꯤ ꯌꯥꯝ ꯆꯤꯟꯕ, ꯑꯗꯨꯗꯨꯒꯤ ꯆꯥ ꯂꯣꯏꯔꯒ ꯇꯧꯒꯦ ꯈꯟꯕꯅꯦ, ꯑꯗꯨꯗꯤ ꯉꯝꯗ꯭ꯔꯦ ꯍꯧꯖꯤꯛ꯫ ꯍꯥꯏꯗꯤ ꯑꯩꯈꯣꯏꯁꯨ ꯃꯌꯥꯝ ꯆꯥꯁꯜꯂꯕꯅꯤꯅ ꯋꯥꯔꯦꯕꯀꯣ꯫ ꯑꯗꯣ ꯑꯅꯤꯌꯥꯁꯨ ꯌꯨꯝꯗ ꯀꯩꯅꯣꯝꯃ ꯃꯥꯒꯤ ꯂꯥꯏꯠ ꯑꯣꯏꯅ ꯁꯤꯗꯗꯤ ꯕꯤꯗꯤ ꯆꯥꯔꯦ, ꯑꯥꯗꯁꯨ ꯂꯥꯏꯠ ꯑꯣꯏꯅ ꯀꯩꯅꯣꯝꯃ ꯁꯦꯝꯕꯤꯔꯨꯔꯒꯦ꯫ ꯑꯗꯣ ꯚꯤꯗꯤꯑꯣꯁꯦ ꯑꯩꯈꯣꯏꯁꯨ ꯃꯇꯨꯡ ꯇꯥꯔꯛꯄꯗ ꯊꯥꯒꯠꯄ ꯉꯝꯅꯕꯗꯤ ꯍꯣꯠꯅꯖꯔꯛꯀꯦ꯫ ꯑꯗꯣ ꯑꯉꯥꯡ ꯌꯥꯎꯕꯒ ꯑꯅꯤꯌꯥꯁꯨ ꯍꯧꯖꯤꯛ ꯄ꯭ꯂꯦ ꯒ꯭ꯔꯨꯞ ꯆꯠꯄ ꯍꯧꯔꯦꯕꯀꯣ꯫ ꯑꯗꯨꯗꯨꯅ ꯃꯉꯣꯟꯗ ꯃꯇꯝꯁꯤꯁꯨ ꯃꯌꯥꯝ ꯄꯤꯕꯅꯤꯅ ꯌꯨꯇ꯭ꯌꯨꯕꯀꯤ ꯚꯤꯗꯤꯑꯣ ꯅꯝꯕ ꯑꯗꯩꯗꯤ ꯊꯥꯒꯠꯄꯁꯦ ꯈꯔ ꯋꯥꯅ ꯊꯣꯛꯑꯦ꯫ ꯑꯗꯣ ꯃꯇꯥꯡ ꯆꯥꯕꯗ ꯑꯗꯨꯝ ꯌꯥꯔꯒꯗꯤ ꯑꯩꯈꯣꯏꯁꯨ ꯊꯥꯒꯠꯂꯛꯅꯕꯗꯤ ꯍꯣꯠꯅꯖꯒꯦ꯫ ꯃꯌꯥꯝꯁꯨ ꯑꯩꯈꯣꯏꯕꯨ ꯃꯇꯨꯡ ꯇꯥꯔꯛꯄꯗ ꯂꯦꯞꯇꯅ ꯁꯞꯄꯣꯔꯠ ꯇꯧꯕꯤꯌꯣ꯫ ꯑꯗꯨꯗꯤ ꯃꯌꯥꯝ, ꯕꯥꯏ ꯕꯥꯏ꯫ See you next time. See you in the next video. Thank you for watching.